ꯃꯌꯥꯝꯕ ꯃꯈꯟꯗ ꯇꯔꯥꯡ ꯉꯣꯛꯁꯤꯔꯤ ꯄꯥꯎꯕꯤꯂꯥꯏ ꯇꯤꯚꯤ ꯌꯨꯇ꯭ꯌꯨꯕ ꯆꯦꯅꯦꯜꯒꯤ ꯃꯥꯏꯀꯩꯗꯒꯤ ꯑꯗꯨꯒꯨꯝꯂꯕ ꯐꯥꯒꯤꯒꯤ nachom ꯅꯝꯕꯔ 1ꯗ ꯂꯧꯈꯠꯄꯤꯔꯁꯤ ꯃꯄꯨꯟꯁꯤꯗꯃꯛꯇ ꯁꯤꯗ꯭ꯔꯤꯕ ꯅꯨꯄꯥ ꯑꯃ ꯁꯤꯈ꯭ꯔꯕ ꯃꯇꯨꯡꯗ ꯑꯃꯨꯛ ꯍꯟꯅ ꯍꯤꯡꯂꯛꯂꯔꯣꯏ ꯅꯝꯕꯔ 2ꯗ ꯂꯧꯈꯠꯄꯤꯔꯁꯤ ꯍꯩꯁꯤꯡ ꯁꯥꯕꯅ ꯑꯩꯈꯣꯏꯗ ꯍꯛꯆꯥꯡꯕꯨꯗꯤ ꯃꯁꯥ ꯃꯎ ꯐꯅ ꯂꯩꯍꯜꯂꯤ ꯑꯃꯁꯨꯡ ꯍꯛꯆꯥꯡꯒꯤ ꯕ꯭ꯂꯗ ꯚꯦꯁꯦꯜꯁꯤꯡꯕꯨ ꯃꯁꯥ ꯃꯎ ꯐꯅ ꯂꯩꯍꯜꯂꯤ Number 3ꯗ ꯂꯧꯈꯠꯄꯤꯔꯁꯤ ꯂꯤꯆꯠ ꯊꯤꯕ ꯍꯥꯏꯕꯁꯤꯅ ꯑꯩꯈꯣꯏꯗ ꯑꯗꯨꯛꯀꯤ ꯃꯇꯤꯛ ꯀꯥꯟꯅꯕꯤ ꯃꯗꯨꯗꯤ ꯈꯦꯠꯇꯠꯄ ꯍꯥꯏꯕꯁꯤ ꯃꯤꯉꯣꯟꯗꯒꯤ ꯐꯥꯒꯤ ꯇꯧꯗꯨꯅ ꯈꯦꯠꯄꯅꯤ Number 4ꯗ ꯂꯧꯈꯠꯄꯤꯔꯁꯤ ꯑꯩꯈꯣꯏꯅ ꯅꯨꯡꯇꯤꯒꯤ ꯑꯣꯏꯅ ꯆꯤꯟ ꯊꯤꯔꯤꯕ ꯃꯈꯩ ꯆꯤꯟꯒꯤ ꯃꯁꯜ ꯑꯃꯗꯤ ꯕ꯭ꯂꯗ ꯚꯦꯁꯦꯜꯁꯤꯡ ꯃꯁꯜ ꯑꯃꯗꯤ ꯀꯥꯍꯟꯕ ꯍꯦꯜꯂꯤ ꯃꯗꯨꯗ ꯆꯤꯟꯒꯤ ꯏꯅꯔꯖꯤ ꯑꯃꯗꯤ ꯄꯥꯡꯒꯜ ꯁꯛꯇꯤ ꯍꯦꯟꯒꯠꯍꯜꯂꯤ ꯃꯁꯤꯇꯁꯨ ꯅꯠꯇꯅ ꯃꯤꯅ ꯆꯤꯟꯗ ꯊꯥꯅꯤꯡꯕ ꯍꯦꯜꯂꯤ Number 5ꯗ ꯂꯧꯈꯠꯄꯤꯔꯁꯤ ꯈꯨꯠ ꯁꯥ ꯌꯥꯎꯕ ꯍꯥꯏꯕꯁꯤꯅ ꯈꯨꯠ ꯑꯁꯤ ꯃꯤꯅ ꯀꯛꯅꯤꯡꯉꯤ ꯑꯃꯁꯨꯡ ꯈꯨꯠ ꯑꯁꯤ ꯊꯨꯗꯦꯛꯄ ꯐꯥꯎꯅꯤꯡꯉꯤ ꯃꯌꯥꯝ ꯉꯁꯤꯒꯤ ꯑꯣꯏꯅꯗꯤ ꯂꯣꯏꯖꯔꯒꯦ ꯑꯗꯨꯅ ꯃꯌꯥꯝ ꯄ꯭ꯂꯤꯖ ꯑꯃꯗꯤ ꯂꯥꯏꯛ ꯁꯕꯁꯀ꯭ꯔꯥꯏꯕ ꯇꯧ